ꯀꯩꯗꯧꯔꯦ ꯇꯣꯟꯅꯥꯎ? ꯏꯁꯩꯒ ꯑꯃꯠꯇ ꯁꯛꯇꯦꯅ꯫ ꯇꯥ ꯈꯣꯏꯗꯣ, ꯏꯁꯩ ꯁꯛꯄꯒꯤ ꯕꯤꯠꯀ ꯂꯩꯇꯦ꯫ ꯉꯁꯤꯁꯦ ꯑꯩ ꯌꯥꯝ ꯏꯀꯥꯏ꯫ ꯑꯦ, ꯅꯨꯄꯥꯅꯕꯨ ꯀꯩꯅꯣ? ꯉꯥꯏꯍꯥꯛ ꯏꯀꯥꯏꯔꯁꯨ ꯀꯨꯏꯅ ꯏꯀꯥꯏꯗ꯭ꯔꯒ ꯂꯣꯏꯔꯦ꯫ ꯅꯪꯅ ꯏꯁꯩ ꯁꯛꯎ ꯌꯥꯗ꯭ꯔꯕꯅꯤꯅ ꯑꯩ ꯑꯣꯏꯅ ꯁꯛꯂꯒꯦꯀꯣ꯫ ꯑꯩꯒꯤ ꯄꯥꯈꯪꯁꯩ, ꯇꯥꯌꯨ ꯇꯨꯌꯨ ꯇꯝꯖꯒꯦ, ꯇꯥꯌꯨ ꯇꯨꯌꯨ ꯇꯝꯖꯒꯦ, ꯌꯨꯝꯂꯦꯞ ꯆꯥꯏꯔꯤꯡꯖꯒꯦ, ꯅꯣꯡꯌꯥꯝꯊꯤꯕ ꯄꯥꯈꯪꯅꯤ, ꯑꯩꯒꯤ ꯄꯥꯈꯪꯁꯩ꯫ ꯑꯦ, ꯇꯣꯟꯅꯥꯎ, ꯑꯩꯈꯣꯏꯅ ꯆꯠꯀꯗꯧꯔꯤꯕ ꯂꯝꯕꯤꯁꯤꯗ ꯍꯨꯏ ꯌꯥꯝꯅ ꯈꯣꯡꯉꯤꯅꯦꯍꯦ꯫ ꯃꯀꯣꯛ ꯌꯥꯎꯗꯕ ꯚꯨꯠꯇꯨ ꯊꯣꯛꯂꯖꯥꯠꯂꯥ? ꯀꯔꯤꯅꯣ? ꯃꯀꯣꯛ ꯌꯥꯎꯗꯕ ꯚꯨꯠ ꯍꯥꯏꯗꯤ? ꯑꯦ, ꯀꯩꯅꯣꯅꯦ? ꯍꯟꯗꯛ ꯃꯔꯛ ꯀꯣꯛꯄꯤꯠꯀ ꯌꯥꯍꯣꯕꯒ ꯃꯈꯣꯏ ꯑꯅꯤꯅ ꯃꯀꯣꯛ ꯌꯥꯎꯗꯕ ꯚꯨꯠ ꯑꯃ ꯊꯣꯛꯏ ꯍꯥꯏꯗꯨ ꯅꯪꯕꯨ ꯇꯥꯗ꯭ꯔꯣ? ꯑꯣ, ꯑꯗꯨ ꯑꯣꯏꯔꯦ꯫ ꯃꯣꯏ ꯑꯅꯤꯅ ꯉꯥꯡꯕ ꯋꯥꯕꯨ ꯋꯥ ꯑꯣꯏꯅ ꯇꯧꯔꯗꯅ꯫ ꯍꯥꯏꯅꯨ, ꯍꯥꯏꯅꯨ꯫ ꯀꯤꯅꯕ ꯇꯧꯅꯨꯀꯣ꯫ ꯍꯣꯔꯦꯟ ꯂꯝꯕꯤꯗ ꯊꯦꯡꯅꯔꯗꯤ ꯑꯩꯈꯣꯏ ꯑꯅꯤ ꯑꯗꯨꯝ ꯂꯣꯏꯔꯦ꯫ ꯍꯩ, ꯇꯥꯅꯤꯡꯗꯦꯍꯦ꯫ ꯃꯗꯨꯕꯨ ꯋꯥ ꯑꯣꯏꯅ ꯇꯧꯔꯗꯅ꯫ ꯉꯁꯥꯏ ꯑꯩꯅ ꯏꯀꯥꯏꯕ ꯅꯪꯈꯤꯕ ꯃꯌꯥꯝꯗꯣ ꯑꯩ ꯍꯧꯖꯤꯛꯄꯨ ꯀꯥꯎꯗ꯭ꯔꯤ꯫ ꯑꯩꯒꯤ ꯀꯣꯛꯁꯦ ꯁꯥꯊꯤꯅ ꯁꯥꯔꯤꯖꯥꯠꯅꯤ꯫ ꯌꯨ ꯉꯥꯎꯕ ꯃꯣꯏꯅ ꯉꯥꯡꯕ ꯋꯥꯗꯣ ꯑꯩꯗꯤ ꯃꯋꯥ ꯂꯧꯗꯦ꯫ ꯃꯀꯣꯛ ꯌꯥꯎꯗꯕ ꯊꯦꯡꯅꯒꯦꯔꯥ, ꯃꯃꯩ ꯌꯥꯎꯗꯕ ꯊꯦꯡꯅꯒꯦꯔꯥ, ꯑꯩ ꯑꯃꯠꯇ ꯀꯤꯕꯤꯗꯦ꯫ ꯍꯩ ꯑꯄꯪ, ꯅꯪ ꯑꯗꯨꯃꯥꯏꯅ ꯈꯦꯠꯀꯅꯨꯅꯦ꯫ ꯑꯍꯟꯒꯤ ꯃꯊꯤꯅ ꯆꯐꯨ ꯃꯦꯜꯂꯦ ꯍꯥꯏꯗꯨ ꯅꯪ ꯀꯥꯎꯔꯕꯣ? ꯅꯌꯥꯝꯕ ꯑꯩꯈꯣꯏꯅ ꯉꯥꯡꯕ ꯋꯥꯁꯦ ꯂꯧꯅꯦ꯫ ꯍꯦꯔꯥ ꯇꯥ ꯈꯣꯏꯗꯨꯝ, ꯊꯦꯡꯅ ꯊꯦꯡꯅꯕ ꯉꯁꯤꯗꯤ ꯃꯥꯌꯣꯛꯅꯗꯧꯔꯤꯕꯅꯤ꯫ ꯚꯨꯠ ꯑꯣꯏꯒꯦꯔꯥ ꯂꯥꯏ ꯑꯣꯏꯒꯦꯔꯥ, ꯇꯣꯟꯅꯥꯎ ꯉꯁꯤꯗꯤ ꯁꯥꯊꯤꯅ ꯁꯥꯎꯔꯦ꯫ ꯇꯥ ꯈꯣꯏꯗꯨ, ꯍꯧꯖꯤꯛꯀꯤ ꯃꯈꯣꯟꯗꯨ ꯀꯔꯤꯅꯣ? ꯈꯪꯗꯦꯅꯦ, ꯀꯔꯤ ꯃꯈꯣꯟ ꯑꯣꯏꯖꯥꯠꯅꯣ? ꯊꯥꯡ ꯐꯦꯡꯕꯒꯤ ꯃꯈꯣꯟꯗꯨ ꯃꯥꯜꯂꯤꯅꯦ꯫ ꯇꯥ ꯈꯣꯏꯗꯨ, ꯃꯣꯏꯒꯤ ꯍꯩꯅꯕꯤ ꯃꯀꯣꯛ ꯌꯥꯎꯗꯕ ꯊꯥꯡꯁꯥꯡ ꯄꯥꯏꯕ ꯅꯨꯄꯥꯗꯨ ꯁ꯭ꯋꯥꯏꯁꯤꯗ ꯂꯩꯔꯖꯥꯠꯂꯣ? ꯂꯩꯔꯝꯃꯗꯤ ꯀꯝꯗꯧꯅꯤ? ꯏꯁ! ꯀꯩꯅꯣꯗ ꯍꯥꯏꯔꯤꯁꯤꯕꯣ? ꯉꯁꯥꯏ ꯃꯈꯩ ꯀꯤꯒꯟꯗꯕ ꯅꯪ ꯌꯥꯎꯔꯤ ꯍꯥꯏꯗꯨꯅ ꯂꯥꯛꯑꯒ, ꯍꯧꯖꯤꯛꯅ ꯅꯪꯁꯨ ꯀꯤꯔꯛꯂꯕ꯭ꯔꯥ? ꯅꯪꯁꯦ ꯂꯥꯏ ꯃꯊꯣꯡ ꯆꯥꯗꯦꯍꯦ ꯏꯕꯣ꯫ ꯉꯁꯤ ꯍꯥꯏꯕ ꯅꯨꯃꯤꯠꯁꯤꯗꯤ ꯇꯣꯅꯥꯎꯒꯤ ꯍꯛꯆꯥꯡꯗ ꯑꯀꯤꯕ ꯍꯥꯏꯕꯗꯨ ꯑꯃꯠꯇ ꯂꯩꯇ꯭ꯔꯦ, ꯇꯥ ꯈꯣꯏꯗꯨꯝ꯫ ꯑꯩ ꯀꯤꯗꯦ, ꯑꯩ ꯀꯤꯗꯦ꯫ ꯇꯣꯅꯥꯎ, ꯇꯨ, ꯑꯗꯒꯤ ꯌꯦꯡꯉꯣ꯫ ꯇꯥ ꯈꯣꯏꯗꯨꯝ, ꯑꯁꯤꯗꯤ ꯃꯀꯣꯛꯁꯨ ꯌꯥꯎꯗꯦꯅꯦ꯫ ꯊꯥꯡꯁꯥꯡ ꯑꯃꯁꯨ ꯄꯥꯏꯔꯒ ꯑꯩꯈꯣꯏꯔꯣꯝꯗ ꯆꯦꯟꯁꯤꯜꯂꯛꯑꯦ꯫ ꯊꯧꯔꯣ, ꯁꯥꯏꯀꯜꯗꯨ ꯊꯧꯔꯣ꯫ ꯇꯥ ꯈꯣꯏꯗꯨꯝ, ꯀꯟꯅ ꯄꯥꯏꯌꯨꯀꯣ꯫ ꯀꯔꯤꯅꯣ ꯃꯥꯅ ꯑꯃꯨꯛ ꯇꯧꯔꯛꯏꯁꯤꯕꯣ? ꯍꯩ, ꯇꯥ ꯈꯣꯏꯗꯨꯝ, ꯀꯔꯤꯅꯣ ꯅꯪꯅ ꯇꯧꯔꯤꯗꯨꯕꯣ? ꯀꯨꯝꯊꯧꯅꯦ ꯅꯪꯕꯣ, ꯀꯨꯝꯊꯧꯅꯦ꯫ ꯇꯣꯅꯥꯎ, ꯑꯩ ꯀꯤꯕꯅ ꯂꯣꯏꯔꯦ꯫ ꯑꯩ ꯀꯤꯕꯅ ꯂꯣꯏꯔꯦ꯫ ꯅꯪ ꯈꯛꯇ ꯅꯠꯇꯦꯅꯦ, ꯑꯩꯁꯨ ꯀꯤꯔꯤꯁꯤꯅꯦ, ꯇꯥ ꯈꯣꯏꯗꯨꯝ꯫ ꯁꯤ ꯄꯨꯝꯅꯃꯛꯁꯦ ꯅꯪꯅ ꯊꯣꯛꯍꯟꯕ ꯉꯥꯛꯇꯅꯤ꯫ ꯅꯪꯅ ꯅꯨꯄꯤ ꯁꯥꯕꯤꯗꯨ ꯂꯛꯅꯔꯝꯗ꯭ꯔꯗꯤ ꯀꯔꯤꯁꯨ ꯇꯧꯔꯝꯃꯣꯏꯗꯕꯅꯤ꯫ ꯑꯁꯤꯗ ꯇꯥꯟꯅꯔꯛꯂꯤꯕ ꯃꯀꯣꯛ ꯌꯥꯎꯗꯕꯁꯦ ꯅꯨꯄꯤ ꯁꯥꯕꯤꯗꯨꯒꯤ ꯃꯕꯨꯡ ꯑꯣꯏꯔꯝꯃꯅꯤ꯫ ꯍꯥ, ꯑꯁꯤꯕꯨ ꯑꯣꯏꯔꯝꯒꯗ꯭ꯔꯅꯦ? ꯃꯥꯅꯤꯅꯦ, ꯅꯪꯅ ꯃꯥꯒꯤ ꯃꯆꯟꯅꯨꯄꯤ ꯂꯛꯅꯔꯨꯕꯗꯨꯗ ꯁꯥꯎꯗꯅ ꯇꯥꯟꯅꯔꯛꯂꯤꯅꯤꯅꯦ꯫ ꯍꯧꯖꯤꯛꯇꯤ ꯀꯔꯤ ꯁꯥꯔꯁꯦ? ꯊꯧꯒꯠꯂꯨ, ꯀꯟꯅ ꯊꯧꯒꯠꯂꯨ꯫ ꯃꯥꯅ ꯐꯪꯂꯗꯤ ꯑꯩꯈꯣꯏ ꯑꯅꯤ ꯍꯤꯡꯉꯔꯣꯏ꯫ ꯊꯧꯒꯠꯂꯨ꯫ ꯑꯣ ꯏꯃꯥ! ꯀꯩꯅꯣ ꯇꯧꯔꯤꯁꯤꯗꯤ? ꯇꯥ ꯈꯣꯏꯗꯨꯝ, ꯃꯃꯥꯡ ꯇꯌꯥꯔ ꯄꯥꯏꯊꯣꯛꯈ꯭ꯔꯦ꯫ ꯍꯥ? ꯃꯃꯥꯡ ꯇꯌꯥꯔ ꯄꯥꯏꯊꯣꯛꯈ꯭ꯔꯦ ꯍꯥꯏꯕ? ꯏꯁ, ꯀꯝꯗꯧꯅꯤ ꯁꯤꯗꯤ? ꯍꯧꯒꯠꯂꯣ ꯇꯣꯅꯥꯎ, ꯍꯧꯒꯠꯂꯣ꯫ ꯅꯪꯅ ꯇꯞꯅ ꯊꯧꯔꯒ ꯂꯩꯔꯗꯤ ꯃꯥꯅ ꯑꯩꯈꯣꯏ ꯁꯣꯏꯗꯅ ꯐꯪꯒꯅꯤ꯫ ꯍꯧꯒꯠꯂꯣ꯫ ꯀꯔꯤꯅꯣ ꯅꯪꯅ ꯍꯥꯏꯔꯤꯗꯨꯕꯣ? ꯃꯃꯥꯡ ꯇꯌꯥꯔ ꯄꯥꯏꯊꯣꯛꯈ꯭ꯔꯦ ꯍꯥꯏꯔꯒ ꯊꯧꯒꯠꯂꯣ, ꯊꯧꯒꯠꯂꯣ ꯍꯥꯏꯔꯤꯗꯨꯕꯣ? ꯑꯩꯗꯤ ꯑꯂꯨ ꯃꯥꯟꯕꯅꯤ꯫ ꯑꯩꯗꯤ ꯅꯪꯒꯤ ꯅꯆꯟꯅꯨꯄꯤ ꯂꯛꯅꯕ ꯌꯥꯎꯖꯗꯦꯀꯣ꯫ ꯑꯩꯗꯤ ꯌꯥꯎꯖꯗꯦꯀꯣ꯫ ꯇꯣꯅꯥꯎꯅ ꯂꯛꯅꯕꯅꯤ꯫ ꯑꯩꯗꯤ ꯌꯥꯎꯗꯦ꯫ ꯇꯥꯡꯈꯣꯏꯊꯨꯝ, ꯅꯪ ꯈꯪꯅꯤ, ꯅꯪ꯫ ꯑꯌꯣ! ꯇꯥꯡꯈꯣꯏꯊꯨꯝ, ꯅꯪ ꯂꯩꯍꯧꯔꯣ꯫ ꯑꯩ ꯊꯋꯥꯏ ꯍꯤꯡꯅꯕ ꯆꯦꯜꯂꯦ꯫ ꯑꯩ ꯌꯥꯎꯖꯗꯦ꯫ ꯑꯩ ꯌꯥꯎꯖꯗꯦ꯫ ꯏꯃꯥ! ꯀꯅꯥꯅꯣ ꯑꯩꯒꯤ ꯃꯤꯡ ꯀꯧꯔꯤꯕ? ꯅꯪ ꯀꯅꯥꯅꯣ? ꯑꯩ ꯅꯪꯕꯨ ꯂꯦꯝꯅ ꯊꯥꯔꯣꯏ꯫ ꯑꯩ ꯁꯣꯏꯗꯅ ꯂꯃꯟ ꯈꯨꯝꯈꯤꯅꯤ꯫ ꯀꯩꯗꯧꯕꯒꯤ? ꯑꯩꯅ ꯅꯉꯣꯟꯗ ꯀꯔꯤ ꯂꯥꯟꯈ꯭ꯔꯒꯦ? ꯅꯪꯗꯤ ꯑꯩꯉꯣꯟꯗ ꯀꯩꯗꯧꯕꯒꯤ ꯂꯃꯟ ꯈꯨꯝꯗꯣꯏꯕ? ꯑꯦ, ꯀꯅꯥ? ꯅꯪ ꯑꯣꯏꯔꯦ꯫ ꯑꯩꯗꯤ ꯚꯨꯠ ꯑꯃ ꯌꯥꯎꯔꯒ ꯆꯦꯜꯂꯛꯏ ꯍꯥꯏꯗꯨꯅ ꯄꯥꯈꯠꯂꯨꯔꯦꯅꯦ꯫ ꯀꯥꯡꯈꯨꯗꯨ, ꯑꯁꯤꯗ ꯂꯥꯛꯍꯧꯔꯕꯅꯦ꯫ ꯑꯁꯤꯗ ꯂꯥꯛꯍꯧꯔꯕꯅꯦ꯫ ꯀꯔꯤꯅꯣ ꯂꯥꯛꯍꯧꯔꯤꯕꯣ? ꯃꯕꯨꯛꯇ ꯃꯌꯥ ꯄꯥꯟꯕꯤ ꯚꯨꯠ ꯅꯨꯄꯤꯗꯣ, ꯃꯥꯒꯤ ꯃꯑꯣꯡꯗꯣ ꯑꯩ ꯀꯤꯕꯗ ꯂꯣꯏꯔꯦ, ꯀꯥꯡꯈꯨꯗꯨ꯫ ꯑꯗꯨꯗꯤ ꯑꯩꯈꯣꯏ ꯑꯅꯤ ꯆꯠꯍꯧꯅꯕ ꯇꯧꯁꯤ꯫ ꯀꯗꯥꯏ? ꯑꯩꯕꯨ ꯑꯃꯨꯛꯇ ꯆꯤꯡꯈꯠꯂꯨ꯫ ꯀꯗꯥꯏ? ꯁꯦ꯫ ꯀꯥꯡꯈꯨꯗꯨ, ꯑꯩꯈꯣꯏ ꯁ꯭ꯋꯥꯏꯗ ꯀꯨꯏꯅ ꯂꯩꯔꯗꯤ ꯁꯣꯏꯗꯅ ꯁꯤꯕ ꯇꯥꯔꯦ꯫ ꯆꯠꯅꯕ ꯇꯧꯁꯤ꯫ ꯑꯩꯈꯣꯏ ꯑꯅꯤꯒꯤ ꯁꯥꯏꯀꯜꯁꯤꯗꯤ ꯀꯃꯥꯏꯅ ꯇꯧꯕ? ꯁꯤꯗ ꯁꯨꯝ ꯊꯝꯃꯝꯃꯁꯤ ꯍꯥꯏꯔꯣ? ꯀꯣꯝ ꯃꯅꯨꯡꯁꯤꯗ ꯑꯗꯨꯝ ꯂꯩꯔꯁꯅꯨ, ꯃꯤꯅ ꯈꯪꯉꯣꯏ꯫ ꯍꯌꯦꯡ ꯀꯣꯟꯅ ꯑꯃꯨꯛ ꯂꯧꯕ ꯂꯥꯛꯑꯁꯤ꯫ ꯏꯁ, ꯒꯥꯔꯤ ꯂꯥꯛꯄꯒꯤ ꯃꯈꯣꯟ ꯇꯥꯕꯁꯤꯗꯤ ꯀꯤꯕꯒ ꯍꯦꯛ ꯐꯩꯗ꯫ ꯍꯣꯏꯅꯦ, ꯂꯝꯕꯤꯗ ꯃꯤ ꯂꯥꯛꯄꯁꯤꯗꯤ ꯀꯤꯕꯒ ꯂꯣꯏꯅ ꯐꯈ꯭ꯔꯦ ꯇꯣꯅꯥꯎ꯫ ꯀꯩꯗꯧꯕ ꯌꯥꯎꯔꯒꯦ? ꯑꯁꯨꯛ ꯊꯦꯡꯈ꯭ꯔꯕ ꯑꯍꯤꯡꯁꯤꯗ ꯍꯥꯏꯅꯕꯤ ꯃꯐꯝꯁꯤꯗ ꯀꯩꯗꯧꯔꯝꯃꯤꯅꯣ ꯅꯈꯣꯏ ꯑꯅꯤꯕꯣ? ꯇꯥꯗ ꯊꯦꯡꯅꯕꯁꯤꯗꯤ ꯑꯣꯟꯊꯣꯛꯅ ꯅꯨꯡꯉꯥꯏꯖꯈ꯭ꯔꯦ꯫ ꯀꯤꯕꯒ ꯂꯣꯏꯅ ꯐꯈ꯭ꯔꯦ꯫ ꯑꯁꯨꯝ ꯇꯧꯕꯅꯤ ꯇꯥꯗ꯫ ꯑꯩꯈꯣꯏ ꯇꯥ ꯈꯣꯏꯗꯨꯝꯒ ꯑꯩꯈꯣꯏ ꯑꯅꯤ, ꯏꯀꯥꯏ ꯍꯪꯒꯣꯏꯅ ꯍꯥꯏꯔꯕꯗ ꯅꯨꯄꯤ ꯀꯣꯏꯕ ꯆꯠꯂꯨꯕ꯫ ꯍꯜꯂꯛꯄꯒꯤ ꯂꯝꯕꯤꯗ ꯃꯀꯣꯛ ꯌꯥꯎꯗꯕ ꯚꯨꯠ ꯑꯃꯅ ꯇꯥꯟꯅꯔꯛꯇꯨꯅ ꯑꯩꯈꯣꯏ ꯑꯅꯤ ꯀꯣꯝꯁꯤꯗ ꯇꯥꯁꯤꯟꯗꯨꯅ ꯂꯩꯔꯝꯃꯤꯁꯤꯅꯤ꯫ ꯑꯣ, ꯐꯔꯦ ꯐꯔꯦ, ꯑꯩ ꯅꯈꯣꯏꯒꯤ ꯌꯨꯝ ꯐꯥꯎꯕ ꯊꯤꯟꯕꯤꯔꯝꯃꯒꯦ꯫ ꯂꯥꯛꯑꯣ, ꯂꯥꯛꯑꯣ꯫ ꯑꯣꯟꯊꯣꯛꯅ ꯅꯨꯡꯉꯥꯏꯖꯔꯦꯗ, ꯏꯇꯥꯎ꯫ ꯀꯔꯤꯅꯣ ꯇꯧꯔꯤꯁꯤꯕꯣ? ꯏꯁꯤꯡ ꯃꯌꯥꯏꯗꯅꯦ ꯑꯩꯈꯣꯏꯅ ꯊꯧꯔꯤꯁꯦ꯫ ꯑꯦꯁ, ꯏꯇꯥꯎꯕꯤ, ꯅꯪꯒꯤ ꯁ꯭ꯀꯨꯇꯔꯁꯤꯗꯤ ꯃꯩ ꯇꯥꯔꯦꯍꯦ꯫ ꯏꯁꯤꯡ ꯃꯊꯛꯇꯒ ꯊꯧꯔꯤꯅꯦ꯫ ꯀꯔꯤꯅꯣꯅꯦ ꯇꯧꯔꯤꯁꯤꯕꯣ? ꯃꯊꯛꯇꯒ ꯄꯥꯏꯔꯦꯅꯦ꯫ ꯏꯌꯥꯝꯕ, ꯅꯪꯒꯤ ꯒꯥꯔꯤ ꯈꯨꯊꯧꯁꯦ ꯀꯔꯤ ꯒꯥꯔꯤ ꯈꯨꯊꯧꯅꯣ? ꯅꯪꯕꯨ ꯅꯃꯤꯠꯇꯣ ꯑꯝꯇ ꯎꯗ꯭ꯔꯕ ꯍꯥꯏꯕ? ꯅꯪ ꯑꯩꯒꯤ ꯃꯤꯠ ꯌꯦꯡꯒꯦꯔꯣ? ꯒꯥꯔꯤ ꯊꯧꯔꯤꯕ ꯅꯨꯄꯥꯁꯤꯁꯨ ꯃꯃꯤꯠ ꯌꯥꯎꯗꯦꯅꯦ꯫ ꯍꯥ? ꯃꯃꯤꯠ ꯌꯥꯎꯗꯦ ꯍꯥꯏꯕ? ꯑꯗꯨꯗꯤ ꯃꯥꯗꯤ ꯀꯃꯥꯏꯅ ꯒꯥꯔꯤ ꯊꯧꯔꯤꯕ? ꯇꯥ ꯈꯣꯏꯗꯨ, ꯅꯨꯄꯥꯁꯤ ꯃꯀꯣꯛꯁꯨ ꯌꯥꯎꯗ꯭ꯔꯦ꯫ ꯃꯥꯒꯤ ꯃꯀꯣꯛꯁꯤ ꯐꯨꯛꯂꯒ ꯂꯪꯊꯣꯛꯆꯈ꯭ꯔꯦ꯫ ꯃꯁꯤꯗꯤ ꯃꯀꯣꯛ ꯌꯥꯎꯗꯕ ꯅꯨꯄꯥꯗꯨꯅꯤ꯫ ꯇꯥ ꯈꯣꯏꯗꯨ, ꯁꯦ꯫ ꯀꯩꯅꯣ? ꯌꯥꯅꯨꯡꯀꯁꯤ ꯁꯟꯊꯤ ꯂꯣꯏꯅ ꯆꯪꯉꯦ ꯍꯥꯏ꯫ ꯇꯥ ꯈꯣꯏꯗꯨ, ꯑꯩꯈꯣꯏꯅꯤ ꯌꯨꯝ ꯌꯧꯗꯅ ꯁꯤꯒꯗꯧꯔꯕ ꯇꯧꯔꯤꯁꯤꯕꯣ? ꯑꯩꯈꯣꯏꯅꯤꯗ ꯑꯇꯝꯅꯅ ꯈꯨꯠ ꯊꯥꯕ ꯚꯨꯠ ꯑꯃ ꯂꯩꯔ ꯃꯥꯜꯂꯦ꯫ ꯅꯪꯗꯤ ꯅꯁꯛ ꯐꯖꯕꯅꯤꯅ ꯅꯪꯉꯣꯟꯗ ꯇꯥꯏꯅꯕ ꯑꯣꯏꯔꯝꯅꯤ꯫ ꯑꯩꯈꯣꯏꯗꯤ ꯑꯂꯨ ꯃꯥꯟꯕꯅꯤꯅ ꯑꯣꯏꯔꯝꯃꯣꯏ꯫ ꯇꯥ ꯈꯣꯏꯗꯨ, ꯅꯪ ꯋꯥꯊꯤꯗꯣ ꯑꯃꯨꯛ ꯁꯨꯔꯒ ꯂꯩꯔꯅꯨ꯫ ꯂꯥꯛꯑꯣ, ꯌꯨꯝꯗ ꯆꯠꯍꯧꯅꯕ ꯇꯧꯁꯤ꯫ ꯅꯠꯇ꯭ꯔꯗꯤ ꯑꯩꯈꯣꯏꯗꯤ ꯁꯣꯏꯗꯅ ꯁꯤꯕ ꯇꯥꯔꯦ꯫